사 좀 봐야겠다. ꯃꯌꯥꯝꯁꯤ ꯈꯨꯝꯖꯤꯟꯈ꯭ꯔꯒꯦ ꯑꯗꯨꯒ ꯄꯦꯁ ꯇꯥꯔꯀꯥꯟꯗ ꯑꯃꯨꯛ ꯎꯞꯁꯜꯂꯒꯦ ꯐꯦꯟ ꯊꯥ ꯂꯩꯔꯦ ꯑꯗꯨꯒ ꯆꯥꯎꯕ ꯍꯥꯏꯔꯒꯦ ꯌꯥꯝ ꯊꯥ ꯂꯩꯔꯦ ꯑꯗꯨ ꯁꯤꯁꯦ ꯈꯨꯝꯖꯤꯜꯂꯒꯦ ꯑꯗꯨꯒ ꯃꯆꯨꯝꯗ ꯊꯣꯜꯂꯒꯦ ꯊꯥ ꯂꯩꯔꯦ ꯁꯤ ꯑꯣꯠꯈꯥꯏꯔꯛꯀꯦ ꯉꯧꯔꯕꯅꯤꯅꯀꯣ ꯌꯨꯝꯗ ꯆꯠꯂꯛꯄ ꯈꯔꯁꯨ ꯀꯪꯉꯀꯥꯟꯗ ꯎꯞꯆꯔꯛꯀꯅꯤ ꯌꯦꯡꯕꯤꯔꯤ ꯃꯌꯥꯝꯕꯨ ꯑꯍꯥꯟꯕ ꯃꯨꯛꯕꯥꯡꯅ ꯏꯈꯣꯝꯅ ꯈꯨꯔꯨꯝꯖꯔꯤ ꯃꯌꯥꯝ ꯉꯁꯤꯗꯤ ꯃꯌꯥꯝꯅ ꯍꯥꯏꯕ ꯃꯐꯩ ꯉꯥꯛꯇꯒ ꯀꯔꯤ ꯃꯁꯥꯒ ꯄꯨꯕꯤꯔꯣ ꯍꯥꯏꯕꯗ ꯄꯨꯖꯔꯛꯑꯦ ꯁꯤꯗ ꯃꯤꯃꯤ ꯁꯤꯡꯖꯨ ꯑꯃ ꯂꯩꯔꯦꯀꯣ ꯑꯗꯨꯗꯤ ꯌꯥꯝ ꯀꯨꯏꯅ ꯉꯥꯡꯗꯕꯤꯗ ꯍꯧꯅꯕ ꯇꯧꯔꯁꯦ ꯑꯦꯛꯁꯇ꯭ꯔꯥ ꯒ꯭ꯔꯦꯚꯤ ꯂꯩꯔꯦ ꯑꯗꯨꯗꯤ ꯃꯌꯥꯝꯅ ꯎ ꯃꯣꯔꯣꯛ ꯆꯥꯕꯤꯔꯣ ꯁꯤꯅꯤ ꯉꯁꯤ ꯉꯝꯕꯦꯡꯒꯦ ꯑꯩꯗꯤ ꯃꯣꯔꯣꯛꯇꯤ ꯌꯥꯝ ꯀꯟꯅꯗꯤ ꯆꯥ ꯉꯝꯗꯕꯅꯦ ꯑꯗꯨꯗꯤ ꯍꯧꯔꯁꯦ ꯑꯩꯗꯤ ꯑꯍꯥꯟꯕꯗ ꯇꯦꯁ ꯍꯥꯟꯅ ꯇꯧꯒꯦ ꯑꯗꯨꯗꯤ ꯍꯧꯅꯕ ꯇꯧꯔꯁꯦ 사 좀 봐야겠다.
ꯁꯤ ꯃꯊꯪ ꯆꯥꯒꯦ ꯀꯥꯎꯏꯅꯦ ꯃꯃꯥꯡ ꯇꯥꯈꯤꯕꯗꯨꯗ
ꯃꯅꯤꯡꯒꯤ ꯌꯥꯡꯁꯤꯗꯤ ꯁꯤ ꯑꯣꯏꯌꯦ ꯃꯌꯥꯝ ꯑꯗꯨꯗꯤ ꯆꯥꯕꯁꯨ ꯂꯣꯏꯅ ꯚꯤꯗꯤꯑꯣꯁꯦ ꯁ꯭ꯋꯥꯏꯗ ꯁꯨꯝ ꯇꯧꯒꯦ ꯃꯊꯪ ꯚꯤꯗꯤꯑꯣ ꯉꯥꯏꯕꯤꯌꯨ ꯃꯌꯥꯝ ꯕꯥꯏ ꯕꯥꯏ